ꯑꯍꯥꯟꯕꯗ ꯄꯟꯅ ꯄꯥꯎꯆꯦꯗꯒꯤ꯫ ꯌꯦꯜꯍꯧꯃꯤꯒꯤ ꯈꯨꯜ ꯀꯌꯥ ꯀꯨꯀꯤ ꯚꯤꯂꯦꯖꯅꯤ ꯍꯥꯏꯖꯤꯟꯗꯨꯅ ꯃꯥꯂꯦꯝꯒꯤ ꯃꯃꯥꯡꯗ ꯂꯥꯟ ꯎꯍꯟꯅꯅꯕ ꯍꯣꯠꯅꯔꯤ, ꯐꯦꯗꯔꯦꯁꯟ ꯑꯣꯐ ꯍꯥꯎꯃꯤ꯫ ꯌꯦꯜꯍꯧꯃꯤꯒꯤ ꯈꯨꯜ ꯀꯌꯥ ꯀꯨꯀꯤ ꯚꯤꯂꯦꯖꯅꯤ ꯍꯥꯏꯖꯤꯟꯗꯨꯅ ꯃꯥꯂꯦꯝꯒꯤ ꯃꯃꯥꯡꯗ ꯂꯥꯟ ꯎꯍꯟꯅꯅꯕ ꯍꯣꯠꯅꯔꯤ ꯍꯥꯏꯅ ꯐꯦꯗꯔꯦꯁꯟ ꯑꯣꯐ ꯍꯥꯎꯃꯤꯅ ꯐꯣꯡꯗꯣꯔꯛꯂꯤ꯫ ꯂꯨꯞ ꯑꯁꯤꯅ ꯊꯥꯗꯣꯔꯛꯄ ꯆꯦꯔꯣꯜ ꯑꯃꯗ ꯍꯥꯏ, ꯏꯔꯝꯗꯝ ꯑꯁꯤꯗ ꯍꯤꯟꯗꯨ ꯂꯥꯏꯅꯤꯡ ꯂꯥꯛꯄꯗꯒꯤ ꯍꯧꯅ ꯃꯔꯤ ꯇꯠꯈ꯭ꯔꯕ ꯌꯦꯛ ꯁꯂꯥꯏ ꯂꯩꯕ ꯍꯧꯃꯤꯟ ꯀꯥꯃꯤꯟꯅꯔꯛꯂꯕ ꯏ ꯑꯃꯠꯇꯒꯤ ꯃꯆꯤꯟ ꯃꯅꯥꯎꯒꯤ ꯃꯔꯤ ꯑꯗꯨ ꯑꯃꯨꯛ ꯁꯝꯖꯤꯟꯅꯅꯕ ꯐꯦꯗꯔꯦꯁꯟ ꯑꯣꯐ ꯍꯥꯎꯃꯤꯅ ꯍꯣꯠꯅꯕꯅꯤ꯫ ꯆꯍꯤ ꯀꯌꯥ ꯃꯄꯥ ꯑꯃꯠꯇꯒꯤ ꯃꯆꯥꯅꯤ, ꯇꯤꯟꯅꯕ ꯌꯥꯗꯅꯕ ꯍꯣꯠꯅꯔꯛꯈꯤꯕ ꯃꯆꯤꯟ ꯃꯅꯥꯎꯒꯤ ꯃꯔꯛꯇ ꯁꯤꯡꯆꯦꯞ ꯊꯥꯗꯨꯅ ꯇꯣꯈꯥꯏ ꯇꯣꯈꯥꯏ ꯇꯥꯅꯕ ꯁꯤꯜꯂꯛꯂꯤꯕ ꯀꯌꯥ ꯑꯗꯨ ꯉꯁꯤꯗꯤ ꯈꯪꯃꯤꯟꯅꯗꯨꯅ ꯑꯩꯈꯣꯏ ꯑꯃꯠꯇꯅꯤ꯫ ꯂꯝꯗꯝ ꯑꯁꯤꯒꯤ ꯌꯦꯜꯍꯧꯃꯤꯅꯤ, ꯏꯔꯝꯗꯝꯁꯤ ꯑꯩꯈꯣꯏꯒꯤꯅꯤ꯫ ꯏꯄꯥ ꯏꯄꯨꯅ ꯊꯝꯕꯤꯔꯝꯕ ꯏꯔꯟ ꯑꯁꯤ ꯄꯨꯟꯅ ꯉꯥꯛꯃꯤꯟꯅꯕ ꯃꯊꯧ ꯇꯥꯏ ꯍꯥꯏꯕꯁꯤ ꯈꯪꯃꯤꯟꯅꯕ ꯐꯦꯗꯔꯦꯁꯟ ꯑꯣꯐ ꯍꯥꯎꯃꯤꯅ ꯃꯐꯝ ꯀꯌꯥ ꯀꯣꯏꯅ ꯆꯠꯇꯨꯅ ꯍꯣꯠꯅꯔꯛꯂꯤ꯫ ꯑꯩꯈꯣꯏꯒꯤ ꯑꯍꯣꯕ ꯀꯌꯥ ꯎꯕꯗꯒꯤ ꯌꯥꯔꯅꯤ ꯍꯥꯏꯗꯨꯅ ꯀꯨꯀꯤꯁꯤꯡꯅ ꯃꯁꯦ ꯇꯥꯅ ꯊꯨꯒꯥꯏꯕ ꯄꯥꯝꯂꯤ ꯑꯃꯗꯤ ꯍꯣꯠꯅꯗꯨꯅ ꯂꯥꯛꯂꯤ꯫ ꯂꯝꯗꯝ ꯑꯁꯤꯒꯤ ꯌꯦꯜꯍꯧꯃꯤ ꯌꯦꯛ ꯁꯂꯥꯏ ꯂꯩꯕ ꯐꯨꯔꯨꯞ ꯀꯌꯥ ꯀꯨꯀꯤ ꯇ꯭ꯔꯥꯏꯕꯁꯅꯤ ꯍꯥꯏꯖꯤꯟꯗꯨꯅ ꯃꯥꯡꯈꯤꯅꯕ ꯑꯃꯗꯤ ꯃꯨꯊꯠꯅꯕ ꯍꯣꯠꯅꯕꯒꯤ ꯃꯊꯛꯇ ꯌꯦꯜꯍꯧꯃꯤꯒꯤ ꯈꯨꯜ ꯀꯌꯥ ꯀꯨꯀꯤ ꯚꯤꯂꯦꯖꯅꯤ ꯍꯥꯏꯅ ꯀ꯭ꯂꯦꯝ ꯇꯧꯔꯤ ꯑꯃꯗꯤ ꯂꯥꯟꯅ ꯗꯣꯀꯨꯃꯦꯟ ꯁꯦꯝꯗꯨꯅ ꯃꯥꯂꯦꯝꯒꯤ ꯃꯤꯌꯥꯝ ꯃꯃꯥꯡꯗ ꯎꯍꯟꯅꯅꯕ ꯍꯣꯠꯅꯕ ꯂꯦꯞꯇ꯭ꯔꯤ꯫ ꯃꯥꯏꯀꯩ ꯀꯌꯥꯗ ꯔꯤꯐ꯭ꯌꯨꯖꯤꯁꯤꯡꯒꯤ ꯂꯥꯜ ꯑꯁꯤꯕꯨ ꯊꯦꯡꯅꯕ ꯃꯊꯧ ꯇꯥꯔꯛꯂꯤ꯫ ꯃꯔꯝ ꯑꯁꯤꯅ ꯐꯦꯗꯔꯦꯁꯟ ꯑꯣꯐ ꯍꯥꯎꯃꯤꯅ ꯁꯑꯣꯝꯕꯨꯡ ꯀꯧꯕꯤ ꯈꯨꯟꯖꯥꯎꯗ ꯌꯦꯜꯍꯧꯃꯤ ꯌꯦꯛ ꯁꯂꯥꯏ 25ꯒꯤ ꯏꯟꯗꯤꯖꯤꯅꯁ ꯄꯤꯂꯔ ꯑꯃ ꯌꯨꯡꯅꯕ ꯍꯣꯠꯅꯔꯤꯕꯁꯤꯒꯤ ꯑꯀꯣꯏꯕꯗ ꯎ ꯆꯥꯔꯥ ꯊꯥꯕꯒꯤ ꯊꯧꯔꯝ ꯑꯃ ꯊꯥ ꯑꯁꯤꯒꯤ 21ꯗ ꯄꯥꯡꯊꯣꯛꯈꯤ꯫ ꯅꯨꯃꯤꯠ ꯑꯁꯤꯗ ꯄ꯭ꯔꯣꯒ꯭ꯔꯥꯝ ꯑꯁꯤꯕꯨ ꯃꯥꯏ ꯄꯥꯛꯅꯕ ꯍꯣꯠꯅꯕꯗ MLA T ꯁꯥꯟꯇꯤ, KS Ibomcha, ꯈꯥꯁꯤꯝ ꯕꯁꯨꯝ, ꯊꯥꯡꯖꯤꯡ ꯃꯟꯗꯜ ꯃꯣꯏꯔꯥꯡ ꯑꯃꯁꯨꯡ ꯌꯦꯜꯍꯧ ꯐꯨꯔꯨꯞ 25ꯒꯤ ꯂꯨꯆꯤꯡꯕꯁꯤꯡ, ꯈꯨꯟꯖꯥꯁꯤꯡ, ꯂꯣꯀꯦꯜ ꯀ꯭ꯂꯕꯁꯤꯡ ꯑꯃꯁꯨꯡ ꯁꯑꯣꯝꯕꯨꯡ ꯈꯨꯟꯖꯥꯎꯒꯤ ꯑꯍꯜ ꯂꯃꯟꯅ ꯌꯥꯎꯅ ꯃꯔꯤ ꯂꯩꯅꯕ ꯄꯨꯝꯅꯃꯛꯅ ꯃꯇꯦꯡ ꯑꯃꯗꯤ ꯄꯥꯡꯒꯜ ꯂꯧꯁꯤꯡ ꯄꯥꯡꯕꯤꯔꯛꯄꯕꯨ ꯂꯨꯞ ꯑꯁꯤꯒꯤ ꯃꯥꯏꯀꯩꯗꯒꯤ ꯏꯀꯥꯏ ꯈꯨꯝꯅꯕ ꯎꯠꯄꯒ ꯂꯣꯏꯅꯅ ꯊꯥꯒꯠꯄ ꯐꯣꯡꯗꯣꯔꯛꯂꯤ꯫ ꯑꯇꯣꯞꯄ ꯄꯥꯎ ꯑꯃꯅ, ꯑꯥꯔꯇꯤꯁ ꯅꯨꯄꯤ ꯀꯌꯥꯕꯨ ꯁꯦꯟꯖꯥꯎ ꯄꯥꯏꯕ ꯀꯌꯥꯅ ꯆꯤꯡꯊꯅꯕ ꯍꯣꯠꯅꯔꯤ, ꯁꯨꯔꯖꯀꯥꯟꯇ꯫ ꯅꯔꯦꯟꯗ꯭ꯔ ꯅꯤꯉꯣꯝꯕꯝꯒꯤ ꯃꯌꯦꯛꯇ ꯀꯣꯄꯤꯗꯥꯁꯅ ꯗꯥꯏꯔꯦꯛꯁꯟ ꯄꯤꯗꯨꯅ PVRL film ꯄ꯭ꯔꯗꯛꯁꯟꯅ ꯄꯨꯊꯣꯛꯄ ꯅꯨꯡꯁꯤ ꯈꯨꯗꯣꯜ ꯍꯥꯏꯅ ꯃꯤꯡꯊꯣꯟꯕ ꯃꯅꯤꯄꯨꯔꯤ ꯐꯤꯆꯔ ꯐꯤꯂꯝ ꯉꯁꯤ ꯇꯥꯟꯊꯥ ꯄꯣꯂꯤꯁ ꯑꯃꯗꯤ MSFDCLꯗ ꯄ꯭ꯔꯤꯃꯤꯌꯔ ꯁꯣ ꯎꯠꯈ꯭ꯔꯦ꯫ ꯐꯤꯂꯝꯒꯤ ꯂꯝꯗ ꯇꯦꯂꯦꯟ ꯂꯩꯔꯕ ꯑꯥꯔꯇꯤꯁ ꯅꯨꯄꯤ ꯀꯌꯥ ꯊꯣꯛꯂꯛꯂꯤ꯫ ꯃꯈꯣꯏꯕꯨ ꯃꯆꯦ ꯃꯆꯟ ꯑꯣꯏꯅ ꯈꯟꯕ ꯉꯝꯗꯕ ꯁꯦꯟꯖꯥꯎ ꯄꯥꯏꯕ ꯀꯌꯥꯅ ꯁꯤꯡꯊꯅꯕ ꯍꯣꯠꯅꯔꯤ ꯍꯥꯏꯅ ꯐꯤꯂꯝ ꯐꯣꯔꯝ ꯃꯅꯤꯄꯨꯔꯒꯤ ꯆꯤꯌꯔꯃꯦꯟ ꯁꯨꯔꯖꯀꯥꯟꯇ ꯂꯥꯏꯃꯌꯨꯝꯅ ꯐꯣꯡꯗꯣꯔꯛꯂꯤ꯫ ꯑꯍꯥꯟꯕꯗ, ꯏꯟꯗꯁ ꯇꯨꯔꯦꯜꯒꯤ ꯏꯁꯤꯡ ꯄꯥꯀꯤꯁꯇꯥꯟꯅ ꯆꯦꯟꯊꯕ ꯊꯤꯡꯅꯕ ꯏꯟꯗꯤꯌꯥꯅ ꯊ꯭ꯔꯤ ꯁ꯭ꯇꯦꯞ ꯄ꯭ꯂꯥꯟ ꯁꯦꯝꯈ꯭ꯔꯦ꯫ ꯄꯍꯜꯒꯥꯝ ꯇꯦꯔꯔ ꯑꯦꯇꯦꯛꯀꯤ ꯄꯥꯎꯈꯨꯝ ꯑꯣꯏꯅ ꯏꯟꯗꯤꯌꯥꯅ ꯀꯨꯝꯖꯥ ꯏꯪ 1960ꯒꯤ ꯏꯟꯗꯁ ꯋꯥꯇꯔ ꯇ꯭ꯔꯤꯇꯤ ꯁꯁꯄꯦꯟ ꯇꯧꯈ꯭ꯔꯕ ꯃꯇꯨꯡ ꯏꯟꯗꯤꯌꯥ ꯂꯩꯉꯥꯛꯅ ꯏꯟꯗꯁ ꯇꯨꯔꯦꯜꯒꯤ ꯏꯁꯤꯡ ꯄꯥꯀꯤꯁꯇꯥꯟꯅ ꯆꯦꯟꯊꯈꯤꯕ ꯊꯤꯡꯅꯕꯒꯤꯗꯃꯛ ꯊ꯭ꯔꯤ ꯁ꯭ꯇꯦꯞ ꯄ꯭ꯂꯥꯟ ꯁꯦꯝꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ AIMIMꯒꯤ ꯆꯤꯐ ꯑꯁꯥꯎꯗꯤꯟ ꯑꯣꯋꯥꯏꯁꯤꯅ ꯏꯟꯗꯁ ꯋꯥꯇꯔ ꯇ꯭ꯔꯤꯇꯤ ꯂꯩꯉꯥꯛꯅ ꯁꯁꯄꯦꯟ ꯇꯧꯈꯤꯕꯁꯤ ꯇꯔꯥꯝꯅ ꯑꯣꯛꯏ, ꯑꯗꯨꯕꯨ ꯏꯟꯗꯁ ꯇꯨꯔꯦꯜꯒꯤ ꯌꯥꯝꯂꯕ ꯏꯁꯤꯡ ꯑꯁꯤ ꯀꯗꯥꯏꯗ ꯌꯣꯛꯇꯨꯅ ꯊꯝꯒꯗꯧꯔꯤꯕꯅꯣ ꯍꯥꯏꯅ ꯋꯥꯍꯪ ꯍꯪꯈꯤꯕꯅꯤ꯫ ꯋꯥꯍꯪꯁꯤꯒꯤ ꯄꯥꯎꯈꯨꯝꯁꯨ ꯄꯤꯕ ꯑꯣꯏꯅ ꯁꯦꯟꯇꯔ ꯂꯩꯉꯥꯛꯅ ꯄꯥꯏꯈꯠꯅꯕ ꯊꯧꯔꯥꯡ ꯇꯧꯔꯤꯕ ꯊ꯭ꯔꯤ ꯁ꯭ꯇꯦꯞ ꯄ꯭ꯂꯥꯟ ꯑꯁꯤꯒꯤ ꯃꯇꯨꯡ ꯏꯟꯅ ꯏꯟꯗꯁ ꯇꯨꯔꯦꯜꯒꯤ ꯕꯦꯁꯤꯟꯗ ꯂꯩꯕ ꯗꯥꯝꯁꯤꯡꯒꯤ ꯀꯦꯄꯥꯁꯤꯇꯤ ꯍꯦꯟꯒꯠꯍꯜꯂꯒꯅꯤ ꯍꯥꯏꯔꯤ꯫ ꯃꯁꯤꯒꯤ ꯃꯊꯛꯇ ꯏꯟꯗꯁ ꯋꯥꯇꯔ ꯇ꯭ꯔꯤꯇꯤ ꯁꯁꯄꯦꯟ ꯇꯧꯈ꯭ꯔꯕꯅꯤꯅ ꯍꯧꯖꯤꯛꯇꯤ ꯏꯟꯗꯤꯌꯥꯅ ꯏꯟꯗꯁ ꯇꯨꯔꯦꯜꯗ ꯁꯥꯅꯤꯡꯕ ꯗꯥꯝ ꯁꯥꯕꯗ ꯄꯥꯀꯤꯁꯇꯥꯟꯒ ꯍꯥꯟꯅ ꯇꯥꯟꯅꯕꯒꯤ ꯃꯊꯧꯁꯨ ꯇꯥꯔꯔꯣꯏ꯫ ꯃꯁꯤꯅ ꯃꯔꯝ ꯑꯣꯏꯔꯒ ꯑꯅꯧꯕ ꯗꯥꯝ ꯀꯌꯥ ꯁꯥꯅꯕꯁꯨ ꯊꯧꯔꯥꯡꯂꯒꯅꯤ ꯍꯥꯏꯔꯤ꯫ ꯆꯩꯔꯛꯁꯤꯗ ꯉꯔꯥꯡ ꯄꯥꯀꯤꯁꯇꯥꯟꯒꯤ ꯃꯀꯣꯛ ꯊꯣꯡꯕ ꯑꯣꯐꯤꯁꯤꯌꯦꯜꯁꯤꯡꯅ ꯏꯟꯗꯤꯌꯥꯅ ꯏꯟꯗꯁ ꯋꯥꯇꯔ ꯇ꯭ꯔꯤꯇꯤ ꯁꯁꯄꯦꯟ ꯇꯧꯈꯤꯕꯁꯤ ꯂꯥꯟꯒꯤ ꯊꯧꯑꯣꯡꯒ ꯆꯞ ꯃꯥꯟꯅꯩ ꯍꯥꯏꯅ ꯐꯣꯡꯗꯣꯛꯈꯤꯕꯒ ꯂꯣꯏꯅꯅ ꯄꯥꯀꯤꯁꯇꯥꯟꯅꯁꯨ ꯏꯟꯗꯤꯌꯥꯒ ꯂꯂꯣꯟ ꯏꯇꯤꯛꯀꯤ ꯑꯣꯏꯕ ꯊꯕꯛ ꯊꯧꯔꯝꯁꯤꯡ ꯂꯦꯞꯂꯒꯅꯤ ꯍꯥꯏꯅ ꯂꯥꯎꯊꯣꯛꯈꯤꯕꯅꯤ꯫ ꯏꯟꯗꯁ ꯋꯥꯇꯔ ꯇ꯭ꯔꯤꯇꯤ ꯁꯁꯄꯦꯟ ꯇꯧꯈꯤꯕꯗ ꯄꯥꯀꯤꯁꯇꯥꯟꯅ ꯅꯨꯡꯅꯥꯡꯕ ꯄꯣꯛꯂꯤꯕꯒꯤ ꯃꯔꯝꯗꯤ ꯏꯟꯗꯤꯌꯥꯒꯤ ꯊꯧꯑꯣꯡ ꯑꯁꯤꯅ ꯄꯥꯀꯤꯁꯇꯥꯟꯒꯤ ꯑꯦꯒ꯭ꯔꯤꯀꯜꯆꯔꯦꯜ ꯏꯀꯣꯅꯣꯃꯤꯗ ꯆꯥꯎꯅ ꯁꯣꯛꯍꯟꯕꯗ ꯅꯠꯇꯅ ꯃꯤꯑꯣꯏ ꯀꯌꯥꯅ ꯏꯁꯤꯡ ꯇꯥꯡꯕꯒꯤ ꯑꯋꯥꯕ ꯃꯥꯌꯣꯛꯅꯒꯗꯕ ꯂꯩꯕꯅꯅꯤ꯫ ꯄꯥꯀꯤꯁꯇꯥꯟꯒꯤ ꯂꯧꯎ ꯁꯤꯡꯎ ꯑꯃꯗꯤ ꯑꯇꯣꯞꯄ ꯊꯕꯛ ꯊꯧꯔꯝ ꯀꯌꯥ ꯑꯁꯤ ꯏꯟꯗꯁ ꯋꯥꯇꯔ ꯇ꯭ꯔꯤꯇꯤꯒꯤ ꯃꯇꯨꯡ ꯏꯟꯅ ꯂꯩꯕꯥꯛ ꯑꯅꯤꯒꯤ ꯃꯔꯛꯇ ꯆꯦꯜꯂꯤꯕ ꯑꯆꯧꯕ ꯇꯨꯔꯦꯜꯁꯤꯡꯗ ꯇꯥꯡꯖꯗꯨꯅ ꯂꯥꯛꯄꯅꯤ꯫ ꯋꯥꯔꯜ ꯕꯦꯡꯛꯅ ꯕ꯭ꯔꯣꯀꯔ ꯑꯣꯏꯗꯨꯅ ꯏꯟꯗꯤꯌꯥ ꯑꯃꯗꯤ ꯄꯥꯀꯤꯁꯇꯥꯟꯒꯤ ꯃꯔꯛꯇ ꯈꯨꯌꯦꯛ ꯄꯤꯅꯈꯤꯕ ꯏꯟꯗꯁ ꯋꯥꯇꯔ ꯇ꯭ꯔꯤꯇꯤ ꯑꯁꯤꯗ ꯅꯥꯀꯜ ꯑꯃꯅ ꯁꯁꯄꯦꯟ ꯇꯧꯕ ꯌꯥꯏ ꯍꯥꯏꯕꯒꯤ ꯀ꯭ꯂꯣꯖꯇꯤ ꯌꯥꯎꯈꯤꯗꯦ ꯍꯥꯏꯔꯤ꯫ ꯑꯃꯔꯣꯝꯗꯅ ꯄꯥꯀꯤꯁꯇꯥꯟ ꯃꯆꯥꯁꯤꯡ ꯆꯠꯈꯤꯅꯕ ꯍꯣꯝ ꯃꯤꯅꯤꯁꯇꯔ ꯑꯃꯤꯠ ꯁꯥꯍꯅ ꯁ꯭ꯇꯦꯠꯁꯤꯡꯗ ꯗꯥꯏꯔꯦꯛꯁꯟ ꯄꯤꯈ꯭ꯔꯦ꯫ ꯏꯟꯗꯤꯌꯥꯗ ꯂꯩꯔꯤꯕ ꯄꯥꯀꯤꯁꯇꯥꯅꯤꯁꯤꯡꯒꯤ ꯚꯤꯖꯥ ꯁꯦꯟꯇꯔꯅ ꯀꯦꯟꯁꯦꯜ ꯇꯧꯈ꯭ꯔꯕ ꯃꯇꯨꯡ ꯉꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯁ꯭ꯇꯦꯠꯁꯤꯡꯒꯤ ꯆꯤꯐ ꯃꯤꯅꯤꯁꯇꯔꯁꯤꯡꯗ ꯄꯥꯀꯤꯁꯇꯥꯅꯤꯁꯤꯡ ꯃꯁꯛ ꯈꯪꯗꯣꯛꯇꯨꯅ ꯑꯊꯨꯕꯗ ꯂꯩꯕꯥꯛ ꯑꯁꯤꯗꯒꯤ ꯆꯠꯍꯟꯈꯤꯅꯕ ꯈꯣꯡꯊꯥꯡ ꯂꯧꯈꯠꯂꯨ ꯍꯥꯏꯅ ꯗꯥꯏꯔꯦꯛꯁꯟ ꯄꯤꯈ꯭ꯔꯦ꯫ ꯍꯣꯝ ꯃꯤꯅꯤꯁꯇ꯭ꯔꯤꯅ ꯂꯧꯈꯠꯂꯛꯂꯤꯕ ꯈꯣꯡꯊꯥꯡ ꯑꯁꯤ ꯅ꯭ꯌꯨ ꯗꯦꯜꯂꯤꯗ ꯂꯩꯉꯥꯛꯀꯤ ꯃꯀꯣꯛ ꯊꯣꯡꯕ ꯑꯣꯐꯤꯁꯤꯌꯦꯜꯁꯤꯡꯗ ꯑꯋꯥꯡꯕ ꯊꯥꯛꯀꯤ ꯃꯤꯐꯝ ꯄꯥꯡꯊꯣꯛꯂꯕ ꯃꯇꯨꯡꯗ ꯂꯧꯈꯠꯂꯛꯈꯤꯕꯅꯤ꯫ ꯊꯥ ꯑꯁꯤꯒꯤ 22ꯗ ꯊꯣꯛꯈꯤꯕ ꯄꯍꯜꯒꯥꯝ ꯇꯦꯔꯔ ꯑꯦꯇꯦꯛꯀꯤ ꯄꯥꯎꯈꯨꯝ ꯑꯣꯏꯅ ꯏꯟꯗꯤꯌꯥꯅ ꯄꯥꯀꯤꯁꯇꯥꯅꯤꯁꯤꯡꯕꯨ ꯂꯩꯕꯥꯛ ꯑꯁꯤ ꯊꯥꯗꯣꯛꯇꯨꯅ ꯆꯠꯈꯤꯅꯕ ꯑꯣꯔꯗꯔ ꯇꯧꯈꯤꯕꯅꯤ꯫ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁ, MEAꯒꯤ ꯁ꯭ꯄꯣꯛꯄꯔꯁꯟꯅ ꯐꯣꯡꯗꯣꯛꯈꯤꯕꯗ, ꯄꯥꯀꯤꯁꯇꯥꯅꯤꯁꯤꯡ ꯂꯩꯕꯥꯛ ꯑꯁꯤ ꯊꯥꯗꯣꯛꯇꯨꯅ ꯆꯠꯈꯤꯅꯕ ꯗꯥꯏꯔꯦꯛꯁꯟ ꯄꯤꯈꯤꯕꯒ ꯂꯣꯏꯅꯅ ꯄꯥꯀꯤꯁꯇꯥꯟꯗ ꯂꯩꯔꯤꯕ ꯏꯟꯗꯤꯌꯥ ꯃꯆꯥꯁꯤꯡꯁꯨ ꯑꯊꯨꯕ ꯃꯇꯝꯗ ꯄꯥꯀꯤꯁꯇꯥꯟ ꯊꯥꯗꯣꯛꯇꯨꯅ ꯍꯜꯂꯛꯅꯕ ꯊꯧꯔꯥꯡ ꯂꯧꯈꯠꯄꯅꯤ ꯍꯥꯏꯈꯤ꯫ ꯇꯦꯔꯔ ꯑꯦꯇꯦꯛ ꯑꯗꯨꯗ ꯁꯝꯅꯥꯗ ꯍꯤꯡꯍꯧꯔꯒ ꯃꯤꯑꯣꯏ ꯀꯌꯥꯅ ꯐꯣꯡꯗꯣꯛꯈꯤꯕꯗ, ꯇꯦꯔꯣꯔꯤꯁ ꯑꯗꯨꯅ ꯊꯧꯗꯣꯛ ꯑꯁꯤ PM ꯃꯣꯗꯤꯗ ꯇꯝꯂꯨꯁꯣ ꯍꯥꯏꯕ ꯌꯥꯎꯅ ꯍꯤꯟꯗꯨꯁꯤꯡꯅ ꯃꯔꯝ ꯑꯣꯏꯔꯒ ꯃꯈꯣꯏꯒꯤ ꯂꯥꯏꯅꯤꯡꯗ ꯑꯀꯥꯏꯕ ꯂꯥꯛꯂꯦ ꯍꯥꯏꯅ ꯐꯣꯡꯗꯣꯛꯂꯝꯈꯤ ꯍꯥꯏꯔꯤ꯫ ꯉꯔꯥꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ